ꯑꯉꯥꯡ ꯅꯥꯎꯄꯨꯔꯛꯄ ꯊꯧꯔꯝ ꯑꯃꯁꯨꯡ ꯏꯄꯥꯜ ꯍꯩꯁꯣꯏ ꯊꯥꯕ ꯂꯤꯛꯂꯝ ꯃꯩꯇꯩ ꯀꯪꯂꯩꯆꯥ ꯑꯩꯈꯣꯏꯒꯤ ꯏꯄꯥ ꯏꯄꯨꯁꯤꯡꯅ ꯊꯝꯕꯤꯔꯝꯕ ꯅꯨꯡꯂꯣꯟꯒꯤ ꯑꯣꯏꯕ ꯏꯆꯦꯜ ꯑꯃꯁꯨꯡ ꯅꯨꯄꯤ ꯑꯣꯏꯕꯤꯅ ꯑꯉꯥꯡ ꯅꯥꯎꯄꯨꯔꯛꯄꯗ ꯆꯪꯕ ꯊꯧꯔꯝ ꯏꯆꯦꯜ ꯑꯗꯨꯒ ꯏꯄꯥꯜ ꯍꯩꯁꯣꯜ ꯊꯥꯕꯒꯤ ꯂꯤꯛꯂꯝꯕꯨ ꯑꯀꯨꯞꯄ ꯃꯔꯣꯜꯁꯤꯡꯗꯨ ꯃꯌꯥꯝ ꯈꯔ ꯈꯪꯃꯤꯟꯅꯁꯤ꯫ ꯄꯂꯦꯝ ꯃꯃꯥ ꯑꯣꯏꯕꯤꯅ ꯑꯉꯥꯡ ꯅꯋꯥ ꯅꯥꯎꯄꯨꯔꯛꯄ ꯑꯁꯤ ꯂꯣꯏꯗꯥꯝ ꯊꯥꯔꯦꯞ ꯃꯄꯨꯡ 3 ꯁꯨꯔꯛꯄꯗ ꯅꯋꯥ ꯑꯗꯨꯒꯤ ꯌꯥꯏꯐꯅꯕ ꯑꯀꯣꯛꯂꯣꯟ ꯁꯣꯟꯕꯤꯒꯅꯤ꯫ ꯁꯣꯟꯕꯒꯤ ꯃꯇꯝꯗꯤ ꯂꯣꯏꯗꯥꯝ ꯊꯥꯔꯦꯞ ꯃꯄꯨꯡ 5 ꯐꯥꯔꯛꯄꯗ ꯑꯃꯨꯛ, ꯊꯥꯔꯦꯞ 9 ꯐꯥꯔꯛꯄꯗ ꯑꯃꯨꯛ, ꯊꯥꯔꯦꯞ ꯃꯄꯨꯡ 10 ꯐꯥꯔꯛꯄꯗꯗꯤ ꯀꯣꯛꯊꯣꯛ ꯆꯥꯝꯊꯣꯛꯄꯒꯤ ꯊꯧꯅꯤꯔꯣꯜ ꯇꯧꯕꯤꯌꯨ꯫ ꯄꯣꯠꯆꯪꯗꯤ ꯑꯊꯨꯝꯕ ꯄꯣꯠꯂꯝ 5 ꯍꯥꯏꯕꯗꯤ ꯁꯪꯒꯣꯝ, ꯘꯤ, ꯈꯣꯏꯍꯤ, ꯆꯨꯍꯤ, ꯂꯐꯣꯏ, ꯍꯩꯔꯨꯛ ꯇꯥꯡꯒ 1, ꯄꯥꯅ ꯇꯥꯡꯒ 1, ꯙꯨꯞ-ꯕꯇꯤ ꯑꯉꯧꯕ ꯀꯨꯟꯗꯣ ꯄꯔꯦꯡ 1, ꯏꯁꯤꯡ ꯆꯐꯨ ꯑꯊꯟꯕ 1, ꯅꯨꯄꯤ ꯑꯗꯨꯒ ꯆꯞ ꯃꯥꯟꯅꯅ ꯁꯥꯡꯕ ꯌꯦꯟꯗꯧ ꯃꯀꯛ 1꯫ ꯊꯧꯅꯤꯕꯒꯤ ꯀꯥꯡꯂꯣꯟ ꯊꯥ 10 ꯁꯨꯔꯛꯄꯗ ꯃꯥꯡꯒꯣꯜ ꯃꯌꯥꯏꯗ ꯊꯧꯅꯤꯕꯤꯒꯅꯤ꯫ ꯊꯧꯅꯤꯕ ꯃꯇꯝꯗ ꯃꯁꯥꯗ ꯂꯩ ꯄꯔꯦꯡ ꯑꯗꯨ ꯁꯤꯕꯤꯌꯨ꯫ ꯑꯗꯨꯒ ꯂꯩ ꯄꯔꯦꯡ ꯑꯗꯨ ꯂꯧꯊꯣꯛꯂꯒ ꯃꯃꯥꯡꯗ ꯈꯤꯜꯂꯤꯕ ꯏꯁꯤꯡ ꯆꯐꯨ ꯑꯗꯨꯗ ꯃꯃꯤ ꯌꯦꯡꯂꯒ ꯆꯐꯨ ꯃꯉꯛꯇ ꯍꯨꯛꯆꯜꯂꯨ꯫ ꯍꯨꯛꯄ ꯃꯇꯝꯗ ꯍꯥꯏꯒꯗꯕ ꯋꯥꯍꯩꯗꯤ: ꯍꯦ ꯏꯇꯥ ꯂꯣꯏꯅꯕꯤ ꯏꯃꯤꯔꯦꯟ, ꯑꯩꯒꯤ ꯂꯥꯡꯐꯝ ꯑꯇꯦꯛ ꯑꯀꯥꯏ ꯄꯨꯝꯅꯃꯛ ꯅꯉꯣꯟꯗ ꯁꯤꯟꯅꯖꯔꯕꯅꯤ, ꯑꯩꯗꯤ ꯊꯤꯛꯁꯦꯡ ꯊꯥꯁꯦꯡꯖꯔꯦ ꯑꯁꯤ ꯍꯥꯏꯗꯨꯅ ꯍꯨꯛꯀꯅꯤ꯫ ꯑꯗꯨꯒ ꯃꯥꯒꯤ ꯅꯨꯄꯥꯅ ꯊꯣꯡꯖꯤꯟꯗ ꯌꯦꯟꯗꯧ ꯑꯗꯨ ꯄꯥꯏꯔꯒ ꯃꯈꯣꯡ ꯐꯥꯛꯇꯣꯛꯇꯨꯅ ꯂꯦꯞꯀꯅꯤ꯫ ꯅꯨꯄꯤ ꯑꯗꯨꯅ ꯏꯃꯨꯡꯂꯣꯝꯗ ꯀꯦꯀꯨ ꯍꯥꯏꯗꯨꯅ ꯅꯨꯄꯥ ꯑꯗꯨꯒꯤ ꯀꯔꯥꯡ ꯂꯤꯠꯇꯨꯅ ꯏꯃꯨꯡ ꯆꯪꯒꯅꯤ꯫ ꯅꯨꯄꯥ ꯑꯗꯨꯅ ꯐꯣꯡ ꯐꯣꯡ ꯍꯥꯏꯗꯨꯅ ꯈꯨꯝꯒꯅꯤ꯫ ꯅꯨꯄꯤ ꯑꯗꯨ ꯑꯃꯨꯛ ꯃꯥꯏ ꯅꯣꯡꯄꯣꯛ ꯑꯣꯟꯗꯨꯅ ꯁꯨꯃꯥꯡ ꯃꯌꯥꯏꯗ ꯂꯦꯞꯍꯜꯂꯒ ꯉꯁꯥꯏꯒꯤ ꯏꯁꯤꯡ ꯆꯐꯨ ꯑꯗꯨ ꯃꯀꯣꯛꯇꯒꯤ ꯍꯩꯊꯧ꯫ ꯑꯗꯨꯒ ꯆꯐꯨ ꯑꯗꯨ ꯂꯩꯄꯥꯛꯇ ꯊꯥꯗꯗꯨꯅ ꯊꯨꯒꯥꯏꯌꯨ꯫ ꯆꯐꯨ ꯑꯗꯨ ꯀꯥꯏꯗ꯭ꯔꯕꯗꯤ ꯐꯠꯇꯦ, ꯆꯦꯛꯁꯤꯜꯂꯨ, ꯁꯦꯡꯅ ꯏꯔꯨ ꯁꯟꯗꯦꯡꯉꯨ, ꯑꯁꯤꯕꯨ ꯀꯣꯛꯊꯣꯛ ꯆꯥꯝꯊꯣꯛꯄ ꯊꯧꯅꯤ ꯀꯧꯏ꯫ ꯅꯥꯍꯩꯔꯣꯜ ꯑꯀꯣꯛꯂꯣꯟ ꯎꯁꯤꯟꯅꯆꯤꯡꯕ ꯇꯧꯗꯨꯅ ꯀꯣꯛꯊꯣꯛ ꯆꯥꯝꯊꯣꯛꯄꯤꯔꯕꯗꯤ ꯑꯀꯥꯏ ꯑꯇꯣꯏ ꯊꯣꯛꯄ ꯍꯧꯅꯗꯦ꯫ 3ꯅꯤ ꯏꯄꯥꯟ ꯊꯥꯕꯒꯤ ꯃꯇꯥꯡꯗꯁꯨ ꯈꯔ ꯀꯨꯞꯅ ꯈꯪꯃꯤꯟꯅꯁꯤ꯫ ꯏꯄꯥꯟ ꯊꯥꯕ ꯍꯥꯏꯕꯁꯤ ꯏ ꯄꯥꯝꯕꯤ ꯊꯥꯕ ꯍꯥꯏꯕꯅꯤ꯫ ꯄꯟꯊꯧꯅ ꯊꯥ 2 ꯄꯨꯔꯒ ꯏꯃꯥꯗ ꯑꯉꯥꯡꯉꯥ ꯏꯔꯤꯛ ꯃꯔꯨ ꯊꯥꯏ꯫ ꯃꯃꯥ ꯑꯣꯏꯕꯤꯅ ꯊꯥ 10 ꯅꯋꯥ ꯅꯥꯎꯄꯨꯔꯒ ꯑꯉꯥꯡ ꯐꯥꯎꯔꯛꯏ, ꯇꯥꯏꯄꯪ ꯐꯥꯎꯔꯛꯏ꯫ ꯇꯥꯏꯄꯪ ꯃꯤꯑꯣꯏꯄꯣꯛ ꯑꯩꯈꯣꯏ ꯑꯁꯤ ꯏꯃꯥ 3ꯒꯤ ꯃꯆꯥꯅꯤ ꯍꯥꯏꯕꯗꯤ ꯇꯥꯏꯄꯪ ꯃꯤꯑꯣꯏꯕ ꯑꯩꯈꯣꯏ ꯑꯁꯤ ꯏꯄꯥꯗꯒꯤ ꯂꯥꯛꯇꯨꯅ ꯏꯃꯥꯒꯤ ꯅꯥꯎꯕꯤꯐꯝꯗ ꯃꯔꯥ ꯋꯥꯏꯗꯨꯅ ꯅꯋꯥ ꯏ ꯄꯥꯝꯕꯤ ꯑꯣꯏꯅ ꯍꯧꯔꯛꯄꯅꯤ꯫ ꯑꯗꯨꯗꯒꯤ ꯑꯃꯨꯛ ꯏꯃꯥꯗꯒꯤ ꯂꯉꯣꯜ ꯐꯥꯎꯔꯛꯇꯨꯅ ꯑꯅꯤꯁꯨꯕ ꯏꯃꯥ ꯃꯥꯂꯦꯝꯂꯩꯃꯒꯤ ꯇꯝꯄꯥꯛ ꯊꯛꯇ ꯇꯥꯏꯄꯪ ꯈꯣꯡꯗꯣꯏꯔꯔꯦ꯫ ꯑꯗꯨꯒ ꯆꯤꯟꯗꯝꯕꯤ ꯍꯨꯝꯅꯤ ꯈꯣꯝꯃꯤꯟꯇꯝꯕꯤꯅ 3ꯁꯨꯕ ꯏꯃꯥꯅꯤ꯫ ꯃꯆꯥ ꯍꯥꯏꯕ ꯑꯁꯤ ꯃꯃꯥ ꯃꯄꯥꯒꯤ ꯍꯌꯦꯡꯃꯨꯛꯀꯤ ꯃꯄꯣꯛꯅꯤ꯫ ꯑꯗꯨꯅ ꯃꯃꯥ ꯃꯄꯥꯒꯤ ꯍꯌꯦꯡꯃꯨꯛꯀꯤ ꯃꯄꯣꯛ ꯏ ꯄꯥꯝꯕꯤ ꯊꯥꯔꯝꯃꯦ ꯍꯥꯏꯅ ꯈꯪꯍꯟꯅꯕ ꯊꯧꯔꯝꯕꯨ ꯏꯄꯥꯜ ꯊꯥꯕ ꯀꯧꯏ꯫ ꯑꯉꯥꯡ ꯆꯎꯝꯕ ꯑꯃꯁꯨꯡ ꯏꯄꯥꯜ ꯍꯩꯁꯣꯏ ꯊꯥꯔꯝꯗꯥꯏꯗ ꯑꯃꯥꯏꯕꯤꯅ ꯌꯥꯡꯀꯣꯛꯇ ꯄꯣꯠꯂꯝꯁꯤꯡ ꯁꯨꯅ ꯍꯥꯞꯂꯒ ꯌꯥꯡꯀꯣꯛ ꯃꯃꯥꯡꯗ ꯐꯝꯗꯨꯅ ꯑꯍꯥꯟꯕꯗ ꯈꯣꯏꯖꯨ ꯂꯩꯈꯥꯝ ꯊꯥꯗꯨꯅ ꯍꯥꯏꯗꯣꯛꯎ꯫ ꯑꯗꯨꯒ ꯇꯩꯔꯦꯜ ꯄꯨꯡꯐꯥꯏ ꯄꯥꯏꯗꯨꯅ ꯅꯥꯍꯩꯔꯣꯜ ꯁꯣꯟꯗꯨꯅ ꯈꯤꯛꯇꯣꯛ ꯁꯦꯡꯗꯣꯛꯎ꯫ ꯑꯗꯨꯒ ꯁꯩꯊꯥꯔꯣꯜ ꯁꯣꯜꯂꯨ꯫ ꯁꯩꯊꯥꯔꯣꯜ ꯋꯥꯍꯩꯗꯤ: ꯆꯤꯡꯎ ꯈꯣꯏꯌꯨꯝ ꯂꯥꯏꯌꯤꯡꯊꯧ, ꯂꯩꯌꯣꯜ ꯂꯥꯡ ꯇꯅꯧꯕ, ꯌꯣꯏꯕꯨ ꯈꯣꯏꯃꯣꯝ ꯂꯥꯏꯔꯦꯝꯃ, ꯇꯅꯧ ꯅꯣꯡ ꯇꯔꯦꯡꯕꯤ, ꯆꯤꯡꯎ ꯅꯄꯨ ꯅꯅꯥꯏ ꯑꯅꯤꯒꯤ ꯍꯩꯁꯣꯏ ꯏꯄꯥꯜ ꯊꯥꯕꯗꯤ ꯂꯥꯏꯄꯨꯡꯊꯧ 14 ꯂꯥꯏꯅꯨꯔꯥ 13, ꯈꯣꯏꯌꯨꯝ ꯅꯈꯣꯏꯒꯤ ꯍꯧꯃꯜ ꯌꯦꯠ ꯑꯣꯏ ꯀꯣꯟꯐꯥꯕ, ꯉꯥꯏꯔꯣꯡ ꯁꯤꯡꯃꯤꯠ ꯅꯝꯐꯥꯕ, ꯉꯥꯃꯅꯨꯕꯤꯅ ꯄꯤꯈꯠꯈꯤ, ꯄꯤꯈꯠꯁꯤꯡ ꯈꯝꯗꯤꯡꯅꯨꯕꯤꯅ ꯄꯤꯈꯠꯈꯤ, ꯄꯤꯈꯠꯁꯤꯡ ꯍꯨꯏꯔꯦꯟ ꯂꯝꯁꯤꯡꯕꯕꯨ ꯍꯩꯁꯣꯏ ꯏꯄꯥꯜ ꯊꯥꯔꯕꯅꯦ꯫ ꯅꯨꯄꯥ ꯅꯨꯄꯤ ꯅꯪꯒꯤꯗꯃꯛ ꯁꯤꯡꯖꯨ ꯌꯦꯂꯥꯡ ꯃꯁꯤꯡ ꯁꯨꯅ ꯍꯩꯀꯣꯏ ꯍꯩꯁꯣꯏ ꯏꯄꯥꯜ ꯂꯥꯡ, ꯅꯋꯥ ꯃꯤꯀꯣꯟ ꯊꯥꯒꯣꯟꯅ ꯍꯩꯁꯣꯏ ꯆꯒꯨꯝ ꯇꯝꯂꯤ꯫ ꯑꯃꯥꯏꯕꯤꯅ ꯈꯨꯠꯐꯥꯡ 10 ꯂꯣꯟꯗꯨꯅ ꯁꯩꯊꯥꯔꯣꯜ ꯂꯣꯏꯔꯒ ꯑꯗꯨꯒ ꯌꯥꯡꯀꯣꯛꯇ ꯌꯦꯠ ꯊꯪꯕꯗ ꯂꯥꯏꯄꯨꯡꯊꯧ 14ꯒꯤ ꯆꯥꯛꯊꯥ ꯇꯝꯃꯨ, ꯌꯥꯡꯀꯣꯛꯇ ꯑꯣꯏ ꯊꯪꯕꯗ ꯂꯥꯏꯅꯨꯔꯥ 13ꯒꯤ ꯆꯥꯛꯊꯥ ꯇꯝꯃꯨ꯫ ꯆꯥꯛꯊꯥ ꯇꯝꯕ ꯂꯣꯏꯔꯒ ꯑꯃꯥꯏꯕꯤꯅ ꯑꯉꯥꯡꯗꯨ ꯄꯝꯈꯠꯂꯒ
asigi wahei asi hayu wahei he layingthau oigi lupadi liklai ni yetki sanadi numit ne loidam thapum tara numit singbum chahum ni ifa email le koloi maming thon bu ingang kawe nawa nangna taipang pan da phaurak le do malang pan bu yaurak laba asida he nawa koro numit taruk ni bu khambi maining kumlaga asai ngai gi sanglo pangkho gi langna tara chak ipal tha chawum tamage asomna mai bina angang du pammaga khutna ising khara lokhatlaga machin mayas na thokpiyu sanglo yalang paiduna haigadaba ahan bada chakhom na taipang mapu khangna chakne mam sanglo yalang du illu aduga kuk haiduna ising illu ani suba chakhom na malim ima khangna chakne mam haina sanglo yalang du illu aduga kuk haiduna ising illu ahum suba chakhom na thawai manga phana chakne mam sanglo yalang du illu aduga kuk haiduna ising illu mari suba chakhom na palem panthau khangna chakne mam sanglo yalang du illu aduga kuk haiduna ising illu manga suba chakhom na taipang punsi lausing chakne mam sanglo yalang du illu aduga kuk haiduna ising illu chawumba ipal thaba loiraga maibina yangkokta anganga leitum amaga haplaga angang mamada leitum pambra nacha pambra haiduna hangu angang mamana icha pami haina khumgadabani amaibina angang du mamada piram laga yangkok tagi potlam singdu amai bina konthong wangbada pitai khongdai bida sina duna thado u waheidi he pitai khongtai bi ngasi nasu na malem imagi khomlang na tara chawum tambadi pangal chausin biyo pukning lausing thaurei tengbang biyo ipal thabagi potlam yangkok ama hairam taret leiram taret singju machal ngari thum morok tarel pungphai khoiju leikham phaudang ama sing manau ahum ngakha taret ki nga pareng ama akat sel haibadi dakhina ama thum mapak ahum asi changani matang asida maitai aikoi nunggi oiba nawa nu purak silam chintha ama sung ipal haisoi thabagi chatnabi lam kaya matang asida loisanjare mayamna amai lon yumbal lon yumsa rol lining liklamgi oiba akuppa marol khangning ba leirabadi aigi fb da message tobirakpa yagani mayamna aigi video asi like share comment amasung subscribe tobiyu kanglei maitai imana yaifare